ꯅꯪꯁꯨ ꯏꯪꯈ꯭ꯔꯀꯥꯟꯁꯤꯗꯕꯨ ꯐꯨꯔꯤꯠ ꯑꯄꯥꯕ ꯑꯃ ꯂꯤꯠꯂꯀꯥꯟꯗꯕꯨ ꯂꯥꯛꯏꯗꯣ ꯇꯟꯗ꯭ꯔꯥ ꯈꯪꯗꯦꯕ꯫ ꯏꯇꯥꯎꯕꯤ, ꯑꯁ, ꯑꯊꯥꯕꯗꯣ ꯂꯣꯏ ꯁꯨꯗꯣꯛꯑꯝꯃꯦ, ꯑꯗꯨꯏꯅꯤꯅꯦ꯫ ꯆꯔꯨ ꯈꯔ ꯍꯥꯞꯆꯤꯜꯂꯨꯁꯦ꯫ ꯑꯁ, ꯏꯇꯥꯎꯕꯤ, ꯅꯪ ꯍꯥꯞꯀꯦ ꯍꯥꯞꯄꯣꯗ꯫ ꯀꯩꯅꯣ, ꯅꯪꯁꯨ ꯑꯃꯨꯛꯇꯪꯗꯤ ꯍꯥꯞꯄ ꯌꯥꯏ ꯀꯩꯅꯣ꯫ ꯏꯇꯥꯎꯕꯤ, ꯅꯪ ꯑꯗꯨꯝ ꯍꯥꯞꯄꯣꯃꯦ, ꯑꯩ ꯍꯧꯒꯠꯄ ꯌꯥꯝ ꯇꯜꯂꯦꯃꯦ꯫ ꯑꯁ, ꯅꯨꯡꯉꯥꯏꯔꯣꯏꯗꯣꯏꯅꯤꯕꯣ꯫ ꯑꯗꯣ, ꯅꯍꯥꯟ ꯆꯥꯛ ꯆꯥꯅꯕꯗꯣ ꯀꯃꯥꯏꯅ ꯇꯧꯒꯦ? ꯆꯥꯛ ꯆꯥꯅꯕ? ꯑꯁ ꯕꯣ, ꯆꯥꯛ ꯆꯥꯅꯕ ꯅꯠꯇꯦꯗ ꯑꯗꯨꯗꯤ꯫ ꯃꯍꯤꯜꯒꯤ ꯕꯥꯔꯗꯦ ꯇꯧꯕꯒ ꯆꯞ ꯃꯥꯟꯅꯈ꯭ꯔꯦꯕꯣ꯫ ꯀꯩꯅꯣ, ꯃꯥꯏ ꯕꯥꯔꯗꯦꯗꯤ ꯇꯥꯗꯗꯥꯏꯅꯦ? ꯑꯁ, ꯀꯗꯥꯏꯗ ꯑꯩꯈꯣꯏ ꯆꯥꯛ, ꯃꯥ ꯆꯥꯛ ꯆꯥꯅꯕ ꯌꯥꯎꯔꯣꯏꯅ ꯍꯥꯏꯗꯅ, ꯅꯪꯁꯨ ꯌꯥꯎꯗ꯭ꯔꯦ, ꯅꯪ ꯅꯃꯥꯟꯅꯕꯒ ꯄꯨꯜꯂꯦ ꯍꯥꯏꯗꯅ꯫ ꯃꯥ ꯌꯥꯎꯗ꯭ꯔꯦ꯫ ꯃꯥ ꯆꯥꯛ ꯆꯥꯅꯕ ꯌꯥꯎꯔꯣꯏ ꯁꯤꯅꯤ ꯃꯥ ꯍꯥꯏꯁꯦ꯫ ꯑꯩꯈꯣꯏ ꯐꯖꯅ ꯊꯣꯡꯕ ꯂꯣꯏꯔꯦ꯫ ꯊꯣꯡꯕ ꯂꯣꯏꯔꯀꯥꯟꯁꯤꯗ ꯂꯥꯛꯑꯦ꯫ ꯂꯥꯛꯑꯦꯀꯣ, ꯃꯥꯅ ꯍꯥꯏꯁꯤꯀꯣ, ꯌꯦꯟ ꯊꯣꯡꯉꯦ, ꯌꯦꯟꯁꯤꯗꯤ ꯑꯩꯅ ꯈꯔ ꯄꯥꯝꯖꯕꯅꯤ ꯁꯤꯅꯤ ꯃꯥ ꯍꯥꯏꯔꯤꯁꯦ꯫ ꯑꯩꯗꯤ ꯌꯦꯟ ꯊꯣꯡꯕ ꯈꯔ ꯄꯥꯝꯃꯤ ꯁꯤꯅꯤꯀꯣ꯫ ꯃꯥ ꯆꯥꯕ ꯌꯥꯕ ꯆꯥꯔꯦ, ꯊꯛꯄ ꯌꯥꯕ ꯊꯛꯑꯦꯀꯣ꯫ ꯑꯗꯨꯒ ꯃꯥꯅ ꯆꯥꯈꯤꯕ ꯊꯛꯈꯤꯕ ꯃꯌꯥꯝꯗꯣ ꯑꯃꯨꯛ ꯂꯣꯏ ꯊꯥꯗꯣꯔꯛꯄꯅꯦ꯫ ꯀꯩꯅꯣ ꯏꯇꯥꯎꯕꯤ ꯊꯥꯗꯣꯔꯛꯄ ꯍꯥꯏꯁꯦ? ꯊꯥꯗꯣꯔꯛꯄ ꯍꯥꯏꯕꯗꯤ ꯍꯟꯇꯣꯔꯛꯄ ꯍꯥꯏꯕꯅꯦꯃꯦ꯫ ꯑꯩꯁꯨ ꯌꯥꯎꯗ꯭ꯔꯦ ꯇꯧꯏ꯫ ꯏꯇꯥꯎꯕꯤ ꯍꯟꯇꯣꯛꯄꯗꯨꯅ ꯍꯦꯟꯅ ꯈꯪꯖꯈꯤꯗ꯭ꯔꯦꯗ ꯑꯩ꯫ ꯑꯁ, ꯃꯍꯤꯜꯗꯣ ꯆꯥꯕ ꯌꯥꯕ ꯆꯥꯁꯜꯂꯦꯗꯅꯀꯣ꯫ ꯃꯥ ꯄꯨꯛꯇ ꯊꯝꯕ ꯉꯝꯗ꯭ꯔꯖꯥꯠꯅꯤ꯫ ꯑꯃꯨꯛ ꯃꯄꯥꯟꯗ ꯊꯥꯡꯇꯣꯔꯛꯄ꯫ ꯃꯥ ꯆꯥꯈꯤꯕ ꯃꯄꯥꯟꯗ ꯊꯥꯡꯇꯣꯔꯛꯄꯗꯤ ꯑꯣꯊꯣꯔꯛꯄ꯫ ꯑꯗꯨꯃꯥꯏꯅ ꯇꯧꯔꯤꯅꯤ ꯃꯌꯥꯝ ꯄꯨꯜꯂꯤꯉꯩ ꯃꯌꯥꯏꯗꯨꯗ꯫ ꯑꯁ, ꯃꯥ ꯇꯧꯁꯤꯜꯂꯛꯄꯗꯨꯗꯗꯤꯕꯣ, ꯑꯁ, ꯂꯣꯏꯔꯦ꯫ ꯏꯇꯥꯎꯕꯤꯗꯤ ꯅꯣꯏ ꯆꯥꯛ ꯆꯥꯅꯕ ꯑꯗꯨꯝ ꯇꯣꯛꯑꯦ? ꯇꯣꯛꯑꯦ, ꯇꯣꯛꯑꯦ꯫ ꯑꯁ, ꯍꯤꯟꯖꯥꯡ ꯃꯌꯥꯝꯅ ꯄꯥꯝꯃꯨꯏꯕꯣ ꯑꯩꯗꯤꯕꯣ꯫ ꯂꯣꯏ ꯃꯥꯡꯉꯝꯃꯅꯤ꯫ ꯀꯗꯥꯏꯗꯒꯤ ꯃꯥꯡꯕꯅꯣꯃꯦ? ꯀꯩꯅꯣ ꯍꯥꯏꯁꯤꯕꯣ, ꯍꯤꯟꯖꯥꯡ ꯂꯣꯏ ꯂꯦꯝꯃꯕꯣ ꯍꯥꯏꯁꯦ? ꯑꯁ, ꯀꯗꯥꯏꯗꯒꯤ ꯂꯦꯝꯕꯅꯣꯃꯦ? ꯑꯁ, ꯍꯤꯟꯖꯥꯡꯗꯣ ꯀꯦꯖꯤ 10ꯅꯤ ꯊꯣꯡꯉꯤꯗꯣ꯫ ꯌꯦꯟ ꯃꯈꯣꯡ 10 ꯍꯥꯞꯄꯅꯦ ꯈꯪꯕ꯭ꯔꯥ? ꯍꯦꯛꯇ ꯊꯣꯡꯕ ꯂꯣꯏꯔꯒ ꯑꯃꯠꯇ ꯍꯦꯛꯇ ꯊꯤꯕ ꯐꯪꯗꯕ ꯋꯥꯅꯤ꯫ ꯀꯩꯅꯣ ꯃꯥꯡꯈꯤꯔꯣ ꯍꯥꯏꯁꯦ? ꯑꯗꯣ ꯂꯥꯁꯇꯗꯤ ꯊꯤꯕ ꯐꯪꯉꯤ꯫ ꯀꯥꯏꯗ ꯂꯦꯝꯃꯤꯕ? ꯃꯍꯤꯜꯅ ꯂꯣꯏ ꯄꯥꯏ ꯂꯩꯔꯝꯕꯅꯤ ꯃꯦꯇꯥ꯫ ꯄꯥꯏꯕꯗꯤ ꯄꯤꯈꯥꯎꯗ ꯍꯥꯞꯆꯤꯜꯂ ꯂꯦꯝꯃꯤꯔꯣ ꯍꯥꯏꯁꯦ? ꯅꯠꯇꯦ, ꯃꯥꯏ ꯄꯨꯛꯇ ꯂꯣꯏ ꯌꯥꯎ ꯂꯩꯔꯝꯕꯅꯦ꯫ ꯏꯇꯥꯎꯕꯤꯗ ꯄꯨꯛꯇ ꯌꯥꯎꯕꯗꯣ ꯈꯪꯉꯤꯅꯣ ꯅꯪꯕꯣ? ꯑꯁ, ꯅꯪꯅ ꯈꯪꯗꯕ ꯑꯃ ꯂꯩꯔꯦ꯫ ꯃꯥꯅ ꯍꯟꯇꯣꯔꯛꯄꯗꯨꯗ ꯌꯦꯟ ꯃꯈꯣꯡ 10ꯃꯛꯇꯨ ꯂꯣꯏ ꯊꯣꯛꯂꯛꯄꯅꯦꯃꯦ꯫ ꯑꯁ꯫ ꯀꯩꯅꯣ ꯃꯥ ꯁꯥꯏꯗꯕꯤ ꯂꯣꯏ ꯌꯣꯠꯁꯟꯈ꯭ꯔꯖꯥꯠꯂ? ꯈꯪꯗ꯭ꯔꯦꯕꯣ, ꯃꯥ ꯁꯥꯏꯗꯕꯤꯗꯤ ꯌꯣꯠꯄ꯭ꯔꯥ ꯈꯪꯗꯦꯕꯣ꯫ ꯐꯗꯤ ꯐꯖꯗꯦꯕꯣ ꯑꯗꯨꯗꯨꯕꯣ꯫ ꯐꯖꯗ꯭ꯔꯦ ꯑꯗꯨꯗꯤ꯫ ꯍꯩꯅꯗꯦꯕꯣ꯫ ꯍꯩꯅꯗꯦ ꯀꯥꯏꯁꯤ ꯂꯥꯛꯑꯦ꯫ ꯃꯥꯏ ꯋꯥꯔꯤꯁꯦ꯫ ꯑꯁ, ꯅꯣꯏ ꯎꯕꯁꯤꯗ ꯑꯩ ꯆꯪꯉꯛꯏꯕꯅꯤꯅꯦ꯫ ꯑꯁ, ꯅꯣꯏ ꯎꯕꯁꯤꯗ ꯑꯩ ꯆꯪꯉꯛꯏꯕꯅꯦ꯫ ꯆꯪꯉꯛꯏꯕ? ꯑꯩꯁꯦ ꯁꯟ ꯍꯣꯏꯕ ꯂꯥꯛꯄꯅꯦꯕ꯫ ꯑꯩꯈꯣꯏ ꯁꯟ ꯑꯉꯥꯡꯕꯤ ꯑꯃ ꯁꯣꯝꯗ ꯂꯥꯛꯄ ꯎꯕ꯭ꯔꯕ? ꯁꯟꯗꯤ ꯎꯗꯦꯗ꯫ ꯑꯗꯨ ꯀꯩꯅꯣꯝ ꯍꯥꯏꯒꯦ, ꯅꯪ ꯅꯍꯥꯟ ꯆꯥꯛ ꯆꯥꯅꯕꯗ ꯅꯪ ꯀꯩꯅꯣ ꯇꯧ, ꯄꯩꯁꯥ ꯑꯝꯇ ꯊꯥꯡꯇꯣꯛꯑꯝꯗ꯭ꯔ ꯃꯥꯜꯂꯦ꯫ ꯑꯗꯨ ꯅꯪ ꯄꯩꯁꯥ ꯈꯤꯇꯪ ꯂꯨꯄꯥ 100, 200ꯔ ꯀꯩꯅꯣꯝ ꯍꯟꯖꯤꯜꯂꯧꯗ ꯏꯕꯨꯡ꯫ ꯀꯔꯝ ꯀꯥꯟꯒꯤ ꯆꯥꯛ ꯆꯥꯅꯕ꯭ꯔꯥ ꯍꯥꯏꯁꯤꯕꯣ? ꯑꯩꯔꯥ, ꯑꯩ ꯆꯥꯛ ꯆꯥꯅꯕ ꯍꯟꯗꯛ ꯆꯍꯤꯒꯤ ꯑꯝꯇ ꯆꯥꯅꯗ꯭ꯔꯤꯗ, ꯀꯥꯏꯗꯅꯣ? ꯍꯟꯗꯛꯀꯤ ꯏꯝꯌꯨꯠ ꯄꯝꯕꯥꯏꯗ ꯆꯥꯅꯈꯤꯕꯗꯨꯅꯤ ꯀꯩꯅꯣ꯫ ꯀꯗꯥꯏꯗ ꯑꯣꯏꯔꯣ ꯑꯩ ꯀꯥꯏ ꯆꯥꯛ ꯆꯥꯅ ꯌꯥꯎꯒꯦ? ꯑꯩ ꯇꯣꯅꯥꯎꯗꯁꯨ ꯍꯪꯉꯣ, ꯑꯩ ꯌꯥꯎꯗꯦ ꯅꯠꯇ꯭ꯔꯣ? ꯅꯣꯏꯗꯤ ꯌꯥꯎꯗꯦ? ꯌꯥꯎꯗꯦ, ꯑꯩ ꯌꯥꯎꯗꯦ, ꯑꯩ ꯈꯪꯗꯦ꯫ ꯑꯁ, ꯅꯪ ꯌꯥꯎꯗꯕ ꯑꯩ ꯌꯥꯎꯗꯦ꯫ ꯑꯣ, ꯑꯩ ꯈꯪꯉꯦ, ꯈꯪꯉꯦ꯫ ꯚꯥꯏ, ꯚꯥꯏ ꯅꯨꯃꯤꯠꯇ ꯆꯥꯛ ꯆꯥꯅꯕꯩꯗꯨ ꯅꯠꯇ꯭ꯔꯣ? ꯃꯥꯅꯦ, ꯃꯥꯅꯦ꯫ ꯑꯩꯅ ꯂꯥꯛꯄꯗ ꯅꯣꯏ ꯂꯧꯕꯨꯛꯇ ꯆꯥꯅ ꯂꯩꯕꯗꯣ? ꯑꯗꯨꯅꯦ꯫ ꯐꯖꯅ ꯉꯧꯕꯒ ꯀꯣꯊꯔ ꯆꯥꯍꯧꯗꯣꯏꯕꯒꯤ ꯄꯣꯠꯇ ꯐꯖꯅ ꯅꯥꯟ ꯊꯝꯃꯝꯕꯗꯣ? ꯑꯗꯨꯗꯤ ꯑꯩ ꯃꯅꯨꯡꯗ ꯆꯪꯉ ꯐꯝꯃꯦ, ꯑꯩ ꯆꯥꯕ ꯌꯥꯎꯗꯦ ꯀꯩꯅꯣ꯫ ꯀꯩꯅꯣ ꯍꯥꯏꯁꯦ? ꯌꯦꯟ ꯀꯦꯖꯤ 10, ꯃꯈꯣꯡ 10, ꯅꯪ ꯂꯣꯏ ꯆꯥꯈꯤꯕ ꯅꯠꯇ꯭ꯔꯥ? ꯍꯣꯏ, ꯑꯩ ꯆꯥꯗꯦ, ꯑꯩ ꯆꯥꯗꯦ꯫ ꯑꯩꯉꯣꯟꯗ ꯑꯗꯨꯃꯥꯏꯅ ꯍꯥꯏꯔꯛꯀꯅꯣ꯫ ꯑꯗꯨꯃꯥꯏꯅꯗꯤ ꯍꯥꯏꯒꯅꯨ꯫ ꯅꯪ ꯆꯥꯗꯦꯗꯤ ꯍꯥꯏꯒꯅꯨ, ꯈꯪꯕ꯭ꯔꯥ? ꯅꯪꯅ ꯆꯥꯕꯩ ꯅꯠꯇ꯭ꯔꯥ ꯅꯪꯅ ꯂꯣꯏ ꯑꯣꯊꯣꯛꯑ ꯊꯅꯝꯃꯤꯗꯣ? ꯑꯗꯨ ꯅꯪ ꯆꯥꯗꯕꯩꯔꯥ? ꯑꯗꯣ ꯑꯩꯅ ꯂꯣꯏ ꯆꯥꯔꯁꯨ ꯂꯣꯏ ꯍꯥꯠꯇꯣꯛꯑ ꯊꯝꯃꯝꯃꯤꯗꯅ꯫ ꯍꯥ? ꯑꯣꯊꯣꯛꯑ ꯂꯣꯏ ꯊꯝꯃꯝꯗ꯭ꯔꯣ? ꯀꯥꯟꯗꯕꯗ ꯃꯩ ꯇꯤꯛꯁꯤ꯫ ꯏꯇꯥꯎꯕꯤ, ꯃꯥ ꯍꯥꯏ ꯆꯨꯝꯃꯦ꯫ ꯃꯥ ꯆꯥꯔ ꯂꯣꯏ ꯊꯝꯃꯝꯃꯦ ꯍꯥꯏꯁꯦ꯫ ꯃꯥ ꯆꯥꯕ ꯌꯥꯎꯗ꯭ꯔꯕꯣ ꯑꯗꯨꯗꯤ ꯃꯥ? ꯃꯥ ꯆꯥꯕ ꯌꯥꯎꯗ꯭ꯔꯕꯣ? ꯆꯥꯗ꯭ꯔꯁꯨ ꯍꯥꯠꯇꯣꯛꯑ ꯊꯝꯃꯝꯃꯤꯗꯣ ꯑꯩ ꯆꯥꯕꯩꯔꯣꯗꯣ? ꯑꯩ ꯌꯨꯝꯗ ꯄꯨꯗꯦꯗꯅ꯫ ꯏꯇꯥꯎꯕꯤ, ꯃꯥ ꯍꯥꯏ ꯆꯨꯝꯃꯦ꯫ ꯌꯨꯝꯗ ꯊꯤꯕ ꯐꯥꯏꯗꯦ꯫ ꯐꯔꯦ꯫ ꯃꯩꯈꯦꯠꯀ ꯌꯥꯎꯕ ꯃꯩꯈꯦꯠ ꯌꯥꯔꯦ, ꯁꯤ ꯃꯩꯈꯦꯠ ꯄꯤꯒꯦ꯫ ꯑꯗꯣ ꯃꯇꯨꯡ ꯃꯅꯥꯎ ꯀꯣ, ꯅꯪ ꯌꯥꯎ ꯇꯥꯔꯗꯤ ꯑꯩ ꯆꯥꯛ ꯆꯥꯅꯕ ꯌꯥꯎꯔꯣꯏ꯫ ꯑꯩ ꯃꯇꯨꯡ ꯃꯅꯥꯎ ꯅꯪ ꯌꯥꯎ ꯇꯥꯔꯗꯤ ꯑꯩ ꯌꯥꯎꯅꯤ꯫ ꯑꯩꯈꯣꯏꯗꯤ ꯃꯩ ꯇꯤꯛꯄꯁꯦ ꯌꯥꯝ ꯄꯥꯝꯃꯦꯕ, ꯈꯪꯕ ꯏꯇꯥꯎ? ꯍꯥꯏꯁꯨ꯫ ꯂꯣꯏ ꯂꯣꯏꯗꯧ ꯃꯥ ꯍꯥꯏꯁꯦ꯫ ꯅꯤꯡꯍꯥꯁꯨ ꯌꯦꯟ ꯊꯣꯡꯕ ꯄꯥꯝꯃꯤ ꯍꯥꯏ, ꯃꯩ ꯇꯤꯛꯄ ꯄꯥꯝꯃꯤ ꯍꯥꯏ, ꯄꯥꯝꯕ ꯉꯥꯛꯇ ꯉꯥꯏꯔꯦ ꯅꯪꯕꯨ꯫ ꯑꯩꯗꯤ ꯃꯩ ꯇꯤꯛꯄꯁꯦ ꯌꯥꯝ ꯄꯥꯝꯕ꯫ ꯑꯗꯨ ꯁꯨꯃꯥꯏꯅ ꯂꯥꯏꯇꯔꯗꯨ ꯑꯃꯨꯛ ꯄꯥꯝꯃꯤ ꯍꯥꯏ ꯄꯨꯔꯥ꯫ ꯂꯥꯏꯇꯔꯁꯦ ꯑꯩ ꯌꯨꯝꯗ ꯂꯩꯍꯧꯗ꯭ꯔꯕ ꯁꯤ ꯄꯨꯈ꯭ꯔꯒꯦ꯫ ꯑꯗꯨ ꯅꯣꯏ ꯆꯨꯔꯨꯞꯀ ꯌꯥꯎꯔꯤꯕꯣ? ꯆꯨꯔꯨꯞ ꯌꯥꯎꯗꯤ ꯌꯥꯎꯋꯦ, ꯑꯗꯣ ꯊꯛꯑꯒꯨꯝꯁꯦ, ꯚꯤꯗꯤꯑꯣꯅꯤꯅ ꯐꯖꯗꯦ꯫ ꯑꯗꯣ ꯅꯣꯏ ꯁꯥꯖꯟꯗꯤ ꯌꯥꯎꯔꯤꯕꯣ? ꯌꯥꯎꯋꯦ, ꯌꯥꯎꯋꯦ꯫ ꯑꯁ, ꯚꯤꯗꯤꯑꯣꯅꯤꯅꯦ ꯅꯝꯃꯤꯁꯦ꯫ ꯑꯣ, ꯑꯗꯨꯗꯤ ꯚꯤꯗꯤꯑꯣꯅꯤ, ꯃꯩꯁꯨ ꯇꯤꯛꯀꯨꯝꯁꯤꯔꯣ? ꯑꯁ, ꯃꯩꯁꯤꯗꯤ ꯁꯨꯝ ꯏꯪꯕꯩ ꯇꯤꯛꯄꯅꯤ꯫ ꯀꯔꯤꯅꯣ? ꯑꯁ, ꯒ꯭ꯌꯥꯟ ꯇꯥꯗꯦ꯫ ꯌꯥꯔꯦꯁꯦ, ꯚꯤꯗꯤꯑꯣ ꯇꯧꯁꯤ, ꯇꯧꯁꯤ꯫ ꯑꯗꯨ ꯆꯥꯕ ꯆꯥꯗꯕ ꯂꯣꯏ ꯇꯣꯛꯈ꯭ꯔꯁꯤꯀꯣ꯫ ꯃꯩ ꯇꯤꯛꯄ ꯇꯤꯛꯇꯕ ꯂꯣꯏ ꯇꯣꯛꯑꯁꯤ꯫ ꯑꯁ, ꯋꯥꯔꯤ ꯅꯨꯡꯉꯥꯏ ꯑꯃ ꯁꯥꯟꯅꯁꯤ ꯂꯥꯛꯏꯅꯦ꯫ ꯏꯇꯥꯎ, ꯆꯩꯗꯣ ꯃꯤꯠꯇꯒ ꯊꯤꯜꯂꯛꯀꯅꯤꯅꯦ꯫ ꯑꯩ ꯅꯨꯡꯉꯥꯏ ꯑꯃ ꯁꯥꯟꯅꯁꯤ ꯂꯥꯛꯏꯅꯤꯅꯦ꯫ ꯋꯥꯔꯤ ꯅꯨꯡꯉꯥꯏꯕ? ꯋꯥꯔꯤ ꯅꯨꯡꯉꯥꯏꯕ ꯌꯥꯝ ꯄꯥꯝꯃꯤ ꯀꯩꯅꯣ ꯑꯩꯁꯨ꯫ ꯏꯇꯥꯎꯁꯨ ꯄꯥꯝꯕ꯭ꯔꯣ? ꯄꯥꯝꯃꯤ, ꯄꯥꯝꯃꯤ, ꯋꯥꯔꯤ ꯅꯨꯡꯉꯥꯏꯕ ꯄꯥꯝꯃꯤ꯫ ꯑꯗꯩ ꯁꯥꯔꯛꯑꯣꯔꯣ? ꯁꯥꯔꯛꯑꯣ ꯀꯩꯅꯣ꯫ ꯁꯥꯔꯛꯑꯣꯅꯦ꯫ ꯚꯦꯂꯦꯟꯇꯥꯏꯟ ꯀꯨꯏꯗ꯭ꯔꯦ꯫ ꯚꯦꯂꯦꯟꯇꯥꯏꯟ ꯀꯨꯏꯗ꯭ꯔꯕꯅꯤꯅ ꯅꯪ ꯅꯣꯏ ꯁꯥꯏꯗ ꯒꯤꯐꯠꯀ ꯄꯤꯔꯣꯏꯗ꯭ꯔꯣ? ꯑꯦ, ꯏꯕꯨꯡꯉꯣ, ꯅꯍꯥꯟ ꯂꯩꯔ ꯊꯝꯃꯤ ꯃꯣꯏ ꯌꯨꯝꯗ꯫ ꯑꯗꯨ ꯌꯥꯗꯦꯅꯦ, ꯄꯩꯁꯥ ꯄꯥꯏ ꯃꯆꯥ ꯃꯁꯨꯁꯤꯗ ꯁꯨꯃꯥꯏꯅ ꯇꯧꯔꯝꯕ꯫ ꯑꯩꯁꯨ ꯁꯟꯕꯤꯗꯣ ꯊꯤ ꯂꯥꯛꯏ, ꯌꯣꯟꯊꯣꯛꯑꯀꯥꯟꯗ ꯂꯩꯒꯦꯅ꯫ ꯅꯣꯏ ꯁꯟꯕꯤ ꯌꯣꯟꯊꯣꯛꯑꯀꯥꯟꯗ ꯅꯨꯄꯤꯒꯤ ꯂꯩꯅꯤ ꯀꯥꯏꯅ ꯊꯥꯖꯈꯤꯗ꯭ꯔꯦꯗ ꯑꯩꯗꯤ꯫ ꯂꯩꯗꯣꯔꯤꯕꯅꯤ, ꯂꯩꯗꯣꯔꯤꯕꯅꯤ꯫ ꯌꯦꯡꯉꯣ, ꯌꯦꯡꯕꯗ ꯀꯜꯂꯣ꯫ ꯅꯪꯗꯤ ꯊꯥꯖꯕ ꯋꯥꯠꯂꯤꯗ꯫ ꯂꯣꯏ ꯁꯨꯅꯕ ꯂꯩꯗꯣꯔꯤꯅꯦ꯫ ꯚꯦꯂꯦꯟꯇꯥꯏꯟ ꯗꯦ ꯌꯧꯁꯤꯜꯂꯛꯄꯁꯤꯕꯨ ꯑꯩꯈꯣꯏ ꯑꯦꯛꯁꯇꯣ ꯌꯥꯝ ꯊꯤ ꯅꯤꯡꯁꯤꯡꯉꯛꯏꯕꯣ꯫ ꯑꯁ, ꯑꯗꯨ ꯍꯥꯏꯔꯒ ꯑꯩꯁꯨ, ꯑꯁ, ꯑꯦꯛꯁꯇꯣ ꯉꯔꯥꯡ ꯃꯪꯗ ꯑꯩꯒ ꯇꯥꯏꯇꯥꯅꯤꯛ ꯁꯥꯔꯝꯃꯤꯅꯤ꯫ ꯍꯤꯗꯒ ꯇꯣꯡꯉ ꯂꯣꯛꯇꯥꯛ ꯃꯌꯥꯏꯗ ꯇꯥꯃꯤꯟꯅꯗꯅ꯫ ꯑꯁ꯫ ꯑꯗꯣ ꯏꯇꯥꯎ, ꯅꯪꯗꯤ ꯑꯦꯛꯁꯀ ꯑꯝꯇ ꯅꯤꯡꯁꯤꯡꯗ꯭ꯔꯕ, ꯍꯥ? ꯍꯧꯖꯤꯛ ꯑꯦꯛꯁꯇ ꯀꯩ ꯍꯥꯏꯅꯤꯡꯒꯦꯕ ꯅꯪ? ꯀꯅꯥ ꯉꯥꯏꯈꯣꯅꯦ, ꯀꯩꯅꯣꯅꯦ? ꯇꯧꯔꯤꯁꯤꯕꯣ? ꯏꯇꯥꯎꯕꯤ, ꯅꯪꯁꯨ ꯐꯖꯗ꯭ꯔꯦꯕꯣ, ꯅꯪ ꯌꯥꯝ ꯁꯣꯏꯔꯤ, ꯏꯇꯥꯎꯕꯤꯕꯣ꯫ ꯑꯩꯅ ꯀꯔꯤ ꯁꯣꯏꯔꯒꯦ, ꯏꯇꯥꯎꯕꯤ? ꯃꯄꯨꯟꯁꯤꯒꯤ ꯅꯨꯄꯤ ꯀꯣꯏꯕ ꯐꯪꯗꯕꯁꯤꯗ ꯅꯪꯅ ꯑꯦꯛꯁ ꯍꯪꯉꯨꯔꯗꯤ ꯀꯞꯄ ꯇꯥꯕꯅꯤ, ꯏꯇꯥꯎꯕꯤ꯫ ꯅꯪꯒꯤ ꯃꯔꯥꯜꯅꯤ ꯁꯤ꯫ ꯑꯁ, ꯑꯗꯣ ꯑꯩ ꯏꯔꯥꯟ ꯇꯥꯔꯦ꯫ ꯑꯗꯣ ꯀꯩꯝ ꯈꯜꯂꯨ ꯀꯩꯗꯧꯋꯤ? ꯅꯨꯄꯤ ꯅꯨꯄꯤ ꯉꯥꯛꯇꯅꯦ꯫ ꯑꯩ ꯅꯨꯄꯤ ꯑꯃ ꯁꯦꯝꯃ ꯂꯣꯏꯔꯦ ꯀꯩꯗꯧꯔꯒꯦ? ꯑꯩ ꯅꯨꯄꯤ ꯑꯃ ꯁꯦꯝꯃ ꯂꯣꯏꯔꯦ꯫ ꯅꯨꯄꯤ? ꯏꯁ, ꯅꯨꯄꯤꯒ ꯄꯜꯂꯨ ꯇꯥꯔꯗꯤ ꯁꯤꯁꯨ ꯃꯁꯥꯒ ꯊꯦꯛꯀꯠꯂꯛꯇꯅ ꯆꯞ ꯌꯨꯡꯅ ꯂꯤꯡꯈꯠꯂꯛꯏꯅꯤ ꯃꯁꯦ꯫ ꯂꯤꯡꯈꯠꯂꯦ, ꯂꯤꯡꯈꯠꯂꯦ꯫ ꯎꯕ꯭ꯔꯣ, ꯏꯇꯥꯎ? ꯏꯇꯥꯎ, ꯅꯪꯁꯦ ꯚꯥꯞ ꯐꯃꯟꯈ꯭ꯔꯦꯗꯕꯣ꯫ ꯑꯣ, ꯑꯩꯗꯤ, ꯑꯣ, ꯑꯩꯅ ꯑꯃ ꯈꯜꯂꯨꯕ꯫ ꯚꯥꯞ ꯐꯃꯟꯈ꯭ꯔꯦ, ꯏꯇꯥꯎ꯫ ꯑꯗꯨ ꯀꯩꯅꯣ ꯇꯧꯔꯣ, ꯅꯨꯄꯤꯕꯨ ꯂꯩꯔꯕꯣ? ꯂꯩꯔꯦ ꯀꯩꯅꯣ꯫ ꯏꯇꯥꯎꯕꯤ ꯅꯨꯄꯤ ꯌꯥꯝ ꯂꯩꯕꯅꯦ ꯃꯥꯏꯗꯤ꯫ ꯑꯗꯨ ꯑꯩꯉꯣꯟꯗ, ꯑꯩꯒꯤ ꯑꯃ ꯁꯦꯝꯃꯣ ꯀꯩꯅꯣ꯫ ꯏꯇꯥꯎꯕꯤ ꯁꯦꯝꯕꯤꯌꯨ, ꯁꯦꯝꯕꯤꯌꯨ, ꯃꯥꯒꯤ ꯑꯃ ꯁꯦꯝꯕꯤꯌꯨ꯫ ꯍꯧꯖꯤꯛ ꯁꯦꯝꯃꯣꯔꯣ? ꯁꯦꯝꯃꯣ ꯀꯩꯅꯣ꯫ ꯅꯪꯗꯤ ꯅꯨꯄꯤꯁꯦ ꯊꯤꯅꯤꯡ ꯊꯤꯅꯤꯡ ꯂꯩꯔꯤꯕ ꯖꯥꯠꯅꯤꯅꯦ꯫ ꯐꯪꯗꯕꯩ ꯇꯧꯕꯅꯤꯅ꯫ ꯑꯗꯣ ꯂꯩꯁꯥꯕꯤ ꯄꯥꯝꯕ꯭ꯔꯣ, ꯃꯧ ꯄꯥꯝꯕ꯭ꯔꯣ? ꯀꯩꯅꯣ ꯍꯥꯏꯁꯤꯕꯣ? ꯂꯩꯁꯥꯕꯤ ꯄꯥꯝꯕ꯭ꯔꯥ, ꯃꯧ ꯄꯥꯝꯕ꯭ꯔꯕ? ꯂꯩꯁꯥꯕꯤꯁꯨ ꯃꯧꯁꯨ ꯍꯥꯏꯕꯁꯨ ꯑꯃꯁꯨ ꯂꯩꯕ꯭ꯔꯥ? ꯂꯩꯁꯥꯕꯤ ꯍꯥꯏꯗꯨꯅ ꯂꯨꯍꯣꯡꯗ꯭ꯔꯤꯕꯤ, ꯃꯧ ꯍꯥꯏꯗꯨꯅ ꯂꯨꯍꯣꯡꯉꯕꯤ꯫ ꯂꯩꯁꯥꯕꯤ ꯈꯜꯂꯨ, ꯂꯩꯁꯥꯕꯤ꯫ ꯑꯣ, ꯂꯩꯁꯥꯕꯤꯗꯣ ꯈꯜꯂꯒꯦ ꯑꯗꯨꯗꯤ꯫ ꯂꯩꯁꯥꯕꯤ? ꯂꯩꯁꯥꯕꯤ ꯄꯤꯔꯣꯅ꯫ ꯂꯩꯁꯥꯕꯤ ꯑꯣꯏꯅ ꯄꯤꯔꯣ, ꯏꯇꯥꯎꯕꯤ꯫ ꯂꯩꯁꯥꯕꯤ ꯄꯤꯔꯣꯕ? ꯄꯤꯔꯣ, ꯂꯩꯁꯥꯕꯤ ꯄꯤꯔꯣ꯫ ꯑꯩꯈꯣꯏꯀꯣ, ꯃꯁꯛ ꯃꯑꯣꯡ ꯃꯇꯧ ꯀꯩꯝ ꯈꯟꯗꯦ, ꯋꯥꯡ ꯆꯥꯎꯕ ꯀꯩꯝ ꯈꯟꯗꯦꯀꯣ꯫ ꯅꯨꯄꯤ ꯑꯣꯏꯔ ꯂꯣꯏꯔꯦ, ꯂꯩꯁꯥꯕꯤ ꯑꯣꯏꯔ ꯂꯣꯏꯔꯦ꯫ ꯌꯥꯕꯨ ꯌꯥ, ꯅꯨꯄꯤꯕꯨ ꯑꯣꯏꯔꯗꯤ ꯌꯥꯔꯦ? ꯌꯥꯔꯦ, ꯂꯩꯁꯥꯕꯤ ꯑꯣꯏꯔ ꯂꯣꯏꯔꯦ꯫ ꯅꯨꯄꯤꯗ ꯂꯩꯁꯥꯕꯤ ꯑꯣꯏꯔꯗꯤ ꯌꯥꯔꯦ, ꯌꯥꯔꯦ꯫ ꯏꯇꯥꯎꯕꯤ ꯃꯥꯏ꯫ ꯌꯥꯔꯦ ꯀꯩꯅꯣ꯫ ꯑꯗꯣ ꯌꯥꯔꯦ, ꯌꯥꯔꯦ꯫ ꯃꯄꯨꯟꯁꯤꯒꯤꯗꯤ ꯂꯩꯁꯥꯕꯤ ꯑꯣꯏꯗꯣꯔꯕ ꯅꯨꯄꯤꯅꯤꯀꯣ? ꯃꯄꯨꯟꯁꯤꯒꯤ ꯂꯩꯁꯥꯕꯤ ꯑꯣꯏꯒꯗꯧꯔꯕ ꯅꯨꯄꯤ? ꯃꯥꯅꯦ, ꯃꯥꯅꯦ꯫ ꯍꯥꯏꯗꯤ ꯅꯪꯅ ꯂꯧꯕꯤꯗ꯭ꯔꯒꯗꯤ ꯍꯥꯏꯕ, ꯅꯪꯅ ꯂꯧꯕꯤꯗ꯭ꯔꯒꯗꯤ ꯃꯄꯨꯟꯁꯤꯒꯤ ꯂꯩꯁꯥꯕꯤ ꯑꯣꯏꯗꯣꯔꯕ ꯅꯨꯄꯤꯅꯤ ꯍꯥꯏꯕ꯫ ꯑꯣ, ꯂꯩꯁꯥꯕꯤꯗꯤ ꯂꯩꯁꯥꯕꯤꯅꯤꯀꯣ? ꯂꯩꯁꯥꯕꯤꯅꯤ꯫ ꯑꯗꯨ ꯍꯦꯛꯇ ꯁꯦꯝꯖꯤꯜꯂꯨ ꯀꯩꯅꯣ꯫ ꯑꯗꯣ ꯀꯃꯥꯏꯅ ꯇꯧꯕꯅꯣ? ꯍꯥꯏꯗꯤ ꯃꯥꯁꯦ ꯋꯥꯡ ꯆꯥꯎꯏ꯫ ꯋꯥꯡ ꯆꯥꯎꯋꯦ꯫ ꯃꯁꯛ ꯐꯖꯩ꯫ ꯆꯥꯔꯤ ꯅꯪꯕꯣ꯫ ꯌꯥꯝ ꯐꯖꯕꯕꯨꯗꯤ ꯅꯠꯇꯦꯗ꯫ ꯑꯗꯨꯝ ꯍꯅꯨꯕꯤꯗꯧꯅ ꯎꯟꯁꯥꯗꯣ ꯈꯨꯏ ꯈꯨꯏ ꯂꯥꯎꯔꯀꯣ꯫ ꯆꯍꯤꯗꯣ 51, 52ꯃꯨꯛ ꯁꯨꯔꯦꯕ꯫ ꯏꯇꯥꯎꯕꯤ꯫ ꯑꯗꯨꯗꯤ ꯇꯜꯂꯤꯗ꯫ ꯑꯁ, ꯑꯗꯨ ꯅꯠꯇꯕ ꯑꯃ ꯁꯦꯝꯍꯧꯗ꯫ ꯍꯅꯨꯕꯤꯗꯨꯗꯤ ꯇꯜꯂꯤꯗꯕ꯫ ꯏꯇꯥꯎꯕꯤ, ꯍꯅꯨꯕꯤꯗꯨꯗꯤ ꯁꯦꯝꯃꯣꯅꯦ ꯅꯪꯁꯨ꯫ ꯑꯗꯣ ꯆꯍꯤ 21, 22ꯒꯤ ꯑꯃ ꯂꯩꯔꯦ ꯀꯩꯗꯧꯔꯒꯦ? ꯑꯁ, ꯑꯣꯀꯦ ꯇꯥꯔꯦ ꯁꯤꯗꯤ꯫ ꯌꯥꯔꯦ ꯀꯩꯅꯣ꯫ ꯑꯣꯀꯦ ꯇꯥꯔꯦ, ꯍꯥꯏꯖꯜꯂꯣ ꯏꯇꯥꯎꯕꯤ꯫ ꯑꯁ, 22ꯗꯨ ꯄꯤꯔꯣ ꯀꯩꯗꯧꯔꯒꯦ ꯑꯗꯨꯗꯤ, ꯏꯇꯥꯎ? ꯑꯗꯨ ꯄꯩꯁꯥꯗꯤ ꯈꯔ ꯇꯤꯡ ꯇꯥꯕ꯫ ꯄꯩꯁꯥꯗꯤ ꯈꯔ ꯇꯤꯡꯊꯣꯛꯑꯁꯤ꯫ ꯃꯃꯥꯗ ꯂꯨꯄꯥ 1000 ꯄꯤꯔꯁꯤ꯫ ꯄꯤꯔꯁꯤ, 1000꯫ 2 ꯄꯤꯊꯣꯛꯀꯦ꯫ ꯃꯄꯥꯗ 2000 ꯄꯤꯔꯁꯤ ꯑꯗꯨꯗꯤ꯫ 5 ꯄꯤꯊꯣꯛꯀꯦ꯫ ꯑꯩꯒꯤ 2000 ꯑꯃ ꯈꯥꯏꯔꯣ꯫ 5 ꯄꯤꯊꯣꯛꯀꯦ꯫ ꯏꯇꯥꯎꯕꯤ, ꯑꯩꯒꯤꯁꯨ꯫ ꯅꯪꯒꯤꯗꯤ ꯁꯦꯝꯗꯕꯅꯤ ꯌꯥꯗꯦ꯫ ꯑꯩꯗꯤ ꯐꯝꯃꯤꯟꯅꯕ ꯌꯥꯎꯔꯤ꯫ ꯈꯔꯗꯤ ꯂꯝꯗꯤ ꯈꯔ ꯂꯥꯞꯄꯦꯀꯣ꯫ ꯂꯝ ꯂꯥꯞꯄꯦ? ꯀꯌꯥꯝ ꯂꯥꯞꯄꯅꯣ ꯑꯩ ꯍꯥꯏꯁꯤꯕꯣ? ꯊꯤꯌꯥꯝ ꯃꯅꯤꯡ ꯂꯩꯀꯥꯏꯁꯤꯗꯩꯅꯤꯗ꯫ ꯑꯣ, ꯊꯤꯌꯥꯝ ꯃꯅꯤꯡ ꯂꯩꯀꯥꯏꯒꯤ ꯑꯁꯤꯗꯩꯒꯤꯗꯣ? ꯑꯧ, ꯃꯥꯅꯦ, ꯃꯥꯅꯦ꯫ ꯑꯣ, ꯅꯪ ꯌꯥꯝ ꯂꯥꯞꯄꯤꯅꯦ ꯑꯗꯨꯗꯤ꯫ ꯅꯪ ꯈꯪꯕ꯭ꯔꯣ? ꯑꯧ, ꯈꯪꯗꯦꯗ꯫ ꯈꯪꯉꯦ, ꯂꯝꯗꯤ ꯌꯥꯝ ꯂꯥꯞꯄꯦ ꯑꯗꯨꯗꯤ꯫ ꯂꯥꯞꯄꯦ, ꯗꯣꯂꯥꯏꯗ ꯑꯗꯨꯝ ꯆꯠ ꯌꯥꯅꯤ꯫ ꯈꯣꯡꯅ ꯆꯠꯄ ꯌꯥꯅꯤ, ꯂꯨꯍꯣꯡꯕ? ꯌꯥꯅꯤ, ꯌꯥꯅꯤ꯫ ꯑꯗꯣ ꯃꯁꯛꯁꯤꯗꯤ ꯌꯦꯡꯐꯝ ꯂꯥꯛꯐꯝꯗꯤ ꯈꯪꯗ꯭ꯔꯦꯀꯣ꯫ ꯃꯅꯤꯡ ꯂꯩꯀꯥꯏꯗꯩꯗꯤ ꯌꯦꯡꯕ ꯌꯥꯕ ꯅꯨꯄꯤꯁꯦ ꯂꯩꯗꯤ ꯂꯩꯇꯕ꯫ ꯑꯩꯅ ꯍꯥꯏꯁꯤꯗꯤ ꯃꯁꯛꯁꯦ ꯌꯦꯡꯐꯝ ꯂꯥꯛꯐꯝ ꯈꯪꯗꯦ ꯍꯥꯏꯁꯤꯅꯤ꯫ ꯀꯩ ꯃꯁꯛ ꯊꯤꯕ꯭ꯔꯣ ꯍꯥꯏꯁꯦ? ꯊꯤꯌꯦ꯫ ꯑꯁ, ꯃꯁꯛ ꯊꯤꯕꯤꯗꯤ ꯄꯥꯝꯗꯦꯗ ꯑꯩ꯫ ꯃꯁꯛ ꯐꯖꯕꯤ ꯑꯃ ꯁꯦꯝꯃꯨ ꯍꯥꯏꯗꯅ ꯑꯊꯤꯕꯤꯗꯤ ꯄꯥꯝꯗꯦꯗ ꯑꯩ꯫ ꯍꯦꯗ ꯏꯇꯥꯎꯕꯤ꯫ ꯑꯣꯟꯅꯔꯦꯅꯦ꯫ ꯍꯦꯗ ꯏꯇꯥꯎꯕꯤ, ꯅꯪꯕꯨ ꯅꯨꯄꯤ ꯑꯃꯕꯨ ꯑꯣꯏꯔꯗꯤ ꯌꯥꯔꯦ ꯍꯥꯏꯗꯥꯏꯅꯦ? ꯃꯁꯛ ꯊꯤꯒꯦꯔꯥ ꯌꯥꯔꯦ ꯐꯖꯒꯦꯔꯥ? ꯍꯥꯏꯔꯤꯅꯤ ꯃꯥ ꯁꯤꯗ꯫ ꯅꯪꯅ ꯑꯗꯨꯃꯥꯏꯅ ꯇꯧꯔꯗꯤ ꯉꯁꯤꯗꯤ ꯑꯩꯈꯣꯏꯅꯤ ꯈꯠꯅꯔꯦ꯫ ꯅꯪꯒꯤ ꯃꯤꯆꯪ ꯑꯝꯇ ꯆꯪꯉꯣꯏ꯫ ꯉꯁꯥꯏꯒꯤ ꯅꯪ ꯃꯤꯆꯪ ꯆꯪꯉꯝꯕꯅꯤ, ꯉꯁꯤ ꯅꯨꯄꯤ ꯑꯃꯗꯤ ꯂꯩꯔꯤꯍꯦ, ꯑꯃꯗꯤ ꯂꯩꯔꯤ꯫ ꯅꯪ ꯑꯗꯨꯃꯥꯏꯅ ꯄꯪꯍꯥꯏ ꯍꯥꯏꯖꯤꯟꯅꯔꯗꯤ ꯑꯩ ꯁꯥꯎꯔꯛꯑꯦꯕ ꯑꯗꯩꯗꯤ꯫ ꯑꯩ ꯁꯥꯎꯔꯦ ꯍꯧꯖꯤꯛ, ꯑꯩ ꯁꯥꯎꯔꯕꯅꯤ꯫ ꯅꯪ ꯑꯅꯤ ꯆꯪꯗꯅ ꯑꯩꯒꯤ ꯅꯨꯄꯤ ꯑꯝꯇꯪꯗꯤ ꯁꯦꯝꯕ ꯌꯥꯕꯅꯤꯕꯨ꯫ ꯁꯦ, ꯁꯦ, ꯑꯩ ꯁꯦꯝꯃꯒꯦ, ꯁꯦ, ꯑꯩ ꯁꯦꯝꯃꯒꯦ꯫ ꯑꯗꯨꯅꯦꯕ ꯑꯗꯨꯃꯥꯏꯅ ꯍꯥꯏꯌꯨꯕ꯫ ꯄꯨꯛꯅꯤꯡꯁꯦ ꯈꯔ ꯆꯥꯎꯊꯣꯛꯏꯗꯅ ꯑꯗꯨꯗꯤ꯫ ꯑꯗꯨꯗꯤ ꯅꯠꯇꯦ, ꯏꯇꯥꯎꯕꯤꯅ ꯉꯁꯥꯏ ꯅꯨꯄꯤ ꯑꯝꯇꯪ ꯑꯣꯏꯔꯗꯤ ꯌꯥꯔꯦ ꯍꯥꯏꯔꯝꯃꯦ, ꯑꯗꯨꯒ ꯍꯧꯖꯤꯛꯅ ꯐꯖꯕ ꯊꯤꯕ ꯑꯃꯨꯛ ꯊꯤꯒꯠꯂꯛꯑꯦ꯫ ꯑꯗꯨ ꯑꯩꯗꯤ ꯅꯠꯇꯦ, ꯑꯩ ꯈꯤꯇꯪ ꯆꯥꯟꯅꯕꯗꯣ ꯅꯨꯄꯤ ꯑꯅꯤ ꯁꯨꯔꯦ ꯍꯥꯏꯕꯅꯦ ꯑꯩꯅ ꯃꯥꯒꯤ ꯁꯦꯝꯃꯤꯁꯦ꯫ ꯍꯦꯛꯇ ꯑꯍꯨꯝ ꯁꯨꯕꯁꯤꯗꯤ ꯄꯥꯝꯃꯤ ꯄꯥꯝꯗꯦꯗꯨꯗ ꯍꯥꯏꯔꯅꯨ, ꯑꯩ ꯅꯝꯕꯔ ꯄꯤꯔꯅꯤ ꯂꯣꯏꯔꯦ꯫ ꯁꯦꯝꯃꯨ ꯏꯇꯥꯎꯕꯤ, ꯑꯃ ꯁꯦꯝꯃꯨ꯫ ꯅꯪꯒꯤ ꯅꯁꯛꯇꯨꯀꯣ, ꯅꯪꯒꯤ ꯅꯁꯛꯇꯨꯗꯅꯦ ꯁꯝ ꯄꯥꯟꯖꯟꯕ ꯑꯃ ꯄꯤꯔꯅꯤ ꯑꯩꯅ꯫ ꯑꯦ, ꯑꯗꯨꯗꯤ ꯑꯣꯀꯦ ꯇꯥꯔꯦ ꯃꯥꯒꯤꯗꯤ꯫ ꯑꯗꯨꯅꯦ꯫ ꯀꯩꯅꯣ ꯍꯥꯏꯁꯤꯕꯨ? ꯑꯩꯉꯣꯟꯗ ꯁꯝ ꯄꯥꯟꯖꯟꯕ ꯑꯃ ꯄꯤꯔꯅꯤ? ꯅꯪꯉꯣꯟꯗ ꯁꯝ ꯄꯥꯟꯖꯟꯕ ꯑꯃ ꯄꯤꯔꯅꯤ ꯑꯩꯅ꯫ ꯀꯩꯅꯣ ꯍꯥꯏꯁꯦ? ꯑꯁ, ꯇꯨ, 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 ꯁꯤꯗ ꯌꯦꯡꯉꯨ, ꯇꯨ꯫ ꯁꯤꯁꯦ꯫ ꯁꯤꯗꯤ ꯄꯥꯝꯗꯦꯗ꯫ ꯄꯥꯝꯗ ꯇꯣꯛꯑꯦꯗꯅ꯫ ꯌꯥꯔꯣꯏꯕꯅꯦ꯫ ꯑꯁ, ꯅꯪꯒꯤ ꯅꯁꯛꯇꯨꯅ ꯀꯗꯥꯏꯗꯒꯤ, ꯏꯁ, ꯐꯖꯕꯒꯁꯨ ꯈꯜꯂꯤ꯫ ꯅꯪꯒꯤꯗꯨꯗ ꯑꯗꯨ ꯍꯧꯖꯤꯛꯀꯤꯗꯣ ꯐꯖꯃꯜꯂꯕꯅꯦ, ꯈꯪꯕ꯭ꯔꯥ? ꯁꯦ, ꯁꯦ, ꯏꯇꯥꯎꯕꯤ, ꯑꯩꯈꯣꯏ ꯃꯥꯟꯅ ꯃꯥꯟꯅ ꯆꯥꯛ ꯆꯥꯃꯤꯟꯅꯩꯗꯣ ꯑꯗꯨꯅꯤ꯫ ꯃꯥꯅꯦ, ꯃꯥꯅꯦ꯫ ꯁꯛꯇꯨꯅ ꯀꯗꯥꯏꯗꯒꯤ ꯀꯦꯇ꯭ꯔꯤꯅꯥ ꯀꯦꯐꯀꯤ ꯋꯥꯈꯜ ꯈꯜꯂꯗꯤ ꯀꯅꯥꯅ ꯅꯨꯄꯤ ꯐꯪꯅꯤꯒꯦ? ꯑꯗꯨꯅꯦ꯫ ꯑꯗꯨꯗ ꯅꯪ ꯑꯃꯨꯛ ꯌꯥꯗ꯭ꯔꯦꯗꯅ꯫ ꯍꯅꯨꯔꯛꯑꯅꯤ, ꯁꯦꯕꯥ ꯇꯧꯕꯤꯅꯕ ꯂꯩꯔꯣꯏ, ꯅꯆꯥꯁꯨ ꯌꯥꯎꯔꯦ, ꯂꯝ ꯍꯤꯡꯒꯣꯜ ꯃꯨꯠꯂꯅꯤ, ꯂꯝ ꯍꯤꯡꯒꯣꯜ ꯑꯩꯈꯣꯏ ꯂꯧꯍꯧꯔꯅꯤ ꯀꯩꯅꯣ꯫ ꯑꯗꯨꯗꯤ ꯑꯩꯈꯣꯏ ꯌꯦꯡꯈꯥꯏꯅꯔꯅꯤ꯫ ꯌꯦꯟꯅꯔꯅꯤ꯫ ꯇꯪꯈꯥꯏ ꯇꯪꯈꯥꯏ꯫ ꯍꯣꯏꯁꯦ꯫ ꯀꯣꯏꯔꯒꯦ꯫ ꯅꯝꯕꯔꯗꯨ ꯅꯪ ꯄꯤꯔꯝꯃꯣ ꯑꯩꯉꯣꯟꯗ꯫ ꯑꯣ, ꯑꯗꯨ ꯂꯣꯏꯔꯦ꯫ ꯏꯇꯥꯎꯒꯤ ꯐꯣꯟꯁꯤꯗꯤ ꯀꯣꯕꯔ ꯀꯥꯏꯁꯤ ꯀꯩꯅꯣꯝ ꯇꯧꯋꯤꯅ꯫ ꯊꯥꯏꯅ ꯑꯍꯟ ꯑꯣꯏꯁꯤꯜꯂꯛꯑꯕꯅꯤꯅ ꯑꯍꯟꯒꯤ ꯋꯥꯈꯜꯅꯤꯗꯅ꯫ ꯍꯥꯏꯌꯨꯁꯦ ꯅꯝꯕꯔꯗꯣ꯫ 000꯫ 000꯫ ꯑꯁ, ꯅꯝꯕꯔ ꯈꯨꯍꯧꯁꯤꯗꯤ ꯐꯖꯩꯍꯦ꯫ 000꯫ 0꯫ ꯌꯥꯔꯦ꯫ 000꯫ ꯌꯥꯝ ꯍꯥꯏꯔꯛꯑꯅꯨ ꯌꯥꯔꯦ꯫ ꯖꯦꯔꯣ ꯉꯥꯛꯇꯔꯣ ꯃꯥꯏꯁꯦ? ꯌꯥꯗꯦ, ꯌꯥꯗꯦ, ꯄꯤꯔꯛꯑꯅꯨ ꯌꯥꯔꯦ꯫ ꯁꯤ ꯅꯝꯕꯔ ꯈꯔꯁꯤꯗ ꯇꯧꯔꯒꯦ꯫ ꯅꯝꯕꯔꯗꯤ ꯌꯥꯝ ꯂꯩ, 30ꯃꯨꯛ ꯂꯩ, ꯑꯗꯨ ꯆꯠꯂꯝꯗ꯭ꯔꯗꯤ ꯇꯧ, ꯅꯝꯕꯔ ꯑꯍꯨꯝꯗ ꯇꯧ ꯌꯦꯡꯉꯣꯁꯦ꯫ ꯁꯤ 0000 ꯇꯧꯔꯒꯦꯀꯣ꯫ ꯆꯠꯄꯗꯨꯗ꯫ ꯑꯗꯨ ꯆꯠꯇ꯭ꯔ ꯅꯪ ꯃꯊꯪ ꯖꯦꯔꯣ, ꯆꯠꯂꯦ, ꯆꯠꯂꯦ, ꯆꯠꯂꯨꯅꯦ, ꯅꯪ ꯋꯥꯔꯤ ꯑꯩꯈꯣꯏ ꯆꯠꯀ ꯋꯥꯔꯤ ꯁꯥꯟꯅꯧꯅꯦ꯫ ꯑꯩ ꯀꯩꯅꯣ ꯇꯧꯔꯦ꯫ ꯉꯁꯤꯒꯤꯗꯤ ꯍꯜꯂꯝꯃꯒꯦꯀꯣ ꯑꯩ꯫ ꯍꯜꯂꯝꯃꯒꯦ꯫ ꯃꯊꯪꯗ ꯑꯃꯨꯛ ꯊꯦꯡꯅꯔꯁꯤ꯫ ꯄꯩꯁꯥ ꯑꯩꯒꯤ ꯄꯤꯔꯝꯃꯔꯣꯏꯗ꯭ꯔꯣ? ꯑꯁ, ꯑꯩ ꯑꯗꯨꯝ ꯖꯤꯄꯦꯗ ꯀꯥꯞꯄꯛꯑꯒꯦ꯫ ꯑꯩ ꯖꯤꯄꯦ ꯄꯥꯏꯗꯦꯅꯦꯍꯦ꯫ ꯄꯥꯏꯗꯤꯌꯦ? ꯇꯦꯂꯪꯀꯥ ꯑꯗꯨꯝ ꯊꯥꯔꯛꯑꯒꯦ꯫ ꯇꯦꯂꯪꯀꯥ ꯑꯗꯨꯝ ꯊꯥꯔꯛꯑꯒꯦ꯫ ꯑꯩ ꯀꯩꯅꯣ ꯇꯧ꯫ ꯑꯁ, ꯁꯤꯗꯤ ꯀꯩꯅꯣ, ꯅꯨꯄꯤ ꯑꯃꯒ ꯑꯩꯅ ꯁꯦꯝꯕꯗꯤ ꯉꯥꯎꯔꯦ ꯁꯤꯗꯤ꯫ ꯑꯁ, ꯉꯥꯎꯔꯦ ꯁꯤꯗꯤ꯫ months later. ꯀꯩꯒꯤꯅꯣꯕ ꯑꯁꯨꯛ ꯀꯨꯏꯅ ꯅꯨꯡꯁꯤꯅꯔ ꯀꯥꯏꯅꯔꯁꯦ ꯍꯥꯏꯔꯤꯁꯦ ꯀꯩꯒꯤꯅꯣꯕ? ꯌꯥꯔꯦ, ꯀꯥꯏꯅꯔꯁꯦꯗꯤ ꯀꯥꯏꯅꯔꯁꯤ꯫ ꯑꯗꯣ ꯃꯔꯝꯗꯣ ꯍꯥꯏꯔꯝꯃꯣꯕ꯫ ꯏꯕꯥꯅꯤ ꯀꯥꯏꯅꯔꯁꯦ ꯍꯥꯏꯁꯦ ꯀꯔꯤ ꯃꯔꯝꯒꯤꯅꯣ ꯍꯥꯏꯔꯝꯃꯣꯕ꯫ ꯃꯔꯝꯗꯨꯗꯪ ꯍꯥꯏꯔꯝꯃꯣꯕ ꯑꯩꯉꯣꯟꯗ꯫ ꯃꯔꯝꯕꯨ ꯅꯪꯕꯨ IAS ꯑꯣꯐꯤꯁꯥꯔꯅꯦꯗꯥꯏ? IAS ꯑꯣꯐꯤꯁꯥꯔꯅꯤ, ꯀꯅꯥꯅ ꯅꯠꯇꯦ ꯍꯥꯏꯅꯣ ꯅꯉꯣꯟꯗ? ꯑꯣ, IAS officer ꯑꯣꯏꯔꯒꯕꯨ ꯑꯣꯛꯇꯣ ꯊꯧꯅꯕ꯭ꯔꯣ ꯍꯥꯏꯁꯤꯕꯣ? ꯑꯣꯛꯇꯣꯁꯨ ꯊꯧꯏ ꯀꯩꯅꯣ꯫ ꯌꯥꯔꯦ, IASꯅꯕꯨ ꯑꯣꯛꯇꯣ ꯊꯧꯅꯩ ꯍꯥꯏꯕ꯭ꯔꯣ? ꯑꯗꯨꯒꯤꯅꯦ ꯑꯩꯅ ꯀꯥꯏꯅꯔꯁꯦ ꯍꯥꯏꯁꯦ꯫ ꯀꯥꯏꯅꯔꯁꯦꯗꯤ ꯀꯥꯏꯅꯔꯁꯦ꯫ ꯑꯁ, ꯃꯗꯨ ꯌꯥꯔꯣꯏꯗ꯫ ꯑꯁ, ꯅꯪꯅ ꯈꯪꯗꯕ ꯑꯃ ꯂꯩꯔꯦ꯫ ꯌꯥꯔꯦ, ꯌꯥꯔꯦ, ꯇꯣꯛꯅꯔꯁꯤ, ꯇꯣꯛꯅꯔꯁꯤ꯫ ꯅꯠꯇꯦ, ꯑꯩꯅ ꯍꯥꯏꯁꯦ ꯑꯝꯇ ꯇꯥꯈꯣꯕ꯫ IAS ꯍꯥꯏꯕꯗꯤ ꯏꯟꯗꯤꯌꯥꯟ ꯑꯣꯇꯣ ꯁꯥꯔꯚꯤꯁ ꯍꯥꯏꯕ꯫ ꯑꯩꯅ ꯑꯣꯇꯣ ꯊꯧꯔꯤ ꯍꯥꯏꯕꯗꯤ ꯑꯩꯁꯦ ꯍꯤꯡꯗꯕ ꯌꯥꯗꯕꯒꯤ ꯑꯣꯇꯣ ꯀꯟꯅ ꯊꯧꯔꯤ ꯍꯥꯏꯕ꯫ ꯑꯗꯨ ꯑꯣꯏꯔꯁꯨ ꯄꯥꯝꯗꯤꯌꯦ, ꯄꯩꯁꯥ ꯄꯥꯏꯕꯗꯨꯅꯦ ꯄꯥꯝꯃꯤꯁꯦ꯫ ꯑꯗꯨꯒꯤ IASꯇꯨꯗꯤ ꯄꯥꯝꯗꯤꯌꯦ꯫ ꯑꯣꯇꯣ ꯔꯤꯛꯁꯣ ꯊꯧꯔꯒ ꯍꯤꯡꯕ ꯉꯝꯃꯣꯏ꯫ ꯄꯩꯁꯥ ꯄꯥꯏꯕꯁꯨ ꯄꯥꯝꯃꯤ, ꯏꯅꯥꯛ ꯀꯩꯔꯥꯛ ꯈꯨꯟꯕꯁꯨ ꯄꯥꯝꯃꯤ꯫ ꯑꯣ, ꯅꯪꯅ ꯉꯍꯥꯟꯈꯩ ꯑꯩꯒ ꯈꯪꯅꯔꯤꯁꯦ, ꯑꯩ ꯈꯪꯅꯔꯤꯁꯦ ꯅꯪ ꯄꯩꯁꯥꯗ ꯈꯜꯂ ꯈꯪꯅꯕ ꯑꯣꯏꯔꯝꯃꯕꯀꯣ? ꯃꯥꯅꯤ ꯀꯩꯅꯣ, ꯄꯩꯁꯥꯗ ꯈꯜꯂ ꯈꯪꯅꯕꯅꯤ ꯀꯩꯅꯣ꯫ ꯅꯁꯛ ꯈꯨꯊꯤꯗꯨꯗꯕꯨ ꯀꯅꯥꯅꯕꯨ ꯌꯥꯕꯤꯔꯛꯀꯗꯣꯔꯤꯕꯅꯣ? ꯅꯪꯅ ꯉꯍꯥꯟꯈꯩ ꯑꯩꯒ ꯈꯪꯅꯔꯤꯁꯤꯗꯤ ꯑꯩ IASꯅꯦꯅ ꯈꯪꯅꯕ ꯑꯣꯏꯔꯕꯀꯣ? ꯃꯥꯅꯤ ꯀꯩꯅꯣ꯫ ꯑꯣ, ꯅꯪꯅ ꯄꯥꯝꯃꯤꯁꯦ ꯄꯩꯁꯥ ꯅꯨꯡꯁꯥ, ꯍꯧꯖꯤꯛꯀꯥꯟꯒꯤ ꯆꯠꯅꯕꯤꯁꯤꯗ ꯅꯪ ꯌꯥꯎꯔꯕꯀꯣ? ꯌꯥꯎꯔꯦ, ꯑꯩꯗꯤ ꯀꯨꯏꯔꯦ ꯌꯥꯎꯕ꯫ ꯅꯪ ꯑꯩꯒ ꯀꯥꯏꯅꯕ ꯉꯝꯃꯅꯤ? ꯉꯝꯃꯅꯤ꯫ ꯀꯩꯅꯣ ꯍꯥꯏꯔꯤꯁꯤꯕꯨ? ꯑꯣ, ꯑꯗꯨꯗꯤ ꯉꯁꯤꯗꯤ ꯑꯩꯈꯣꯏꯕꯅꯤ ꯀꯥꯏꯅꯔꯅꯤꯅ? ꯏꯁ, ꯑꯩꯗꯤ ꯅꯍꯥꯟꯅ ꯀꯥꯏꯅꯈ꯭ꯔꯦꯅ꯫ ꯐꯣꯟ ꯊꯝꯃꯅꯤ ꯑꯗꯨꯗꯤ꯫ ꯑꯦ, ꯑꯩ ꯅꯍꯥꯟ ꯊꯝꯒꯦ꯫ ꯑꯦ, ꯐꯣꯟꯒ ꯊꯝꯈ꯭ꯔꯦꯅꯦ꯫ ꯅꯨꯡꯉꯥꯏꯇꯦꯗ ꯋꯥꯈꯜꯁꯦ꯫ ꯐꯣꯟ ꯅꯨꯡꯉꯥꯏꯇꯦꯗ꯫ ꯑꯩ ꯋꯥꯈꯜ ꯌꯥꯝ ꯅꯨꯡꯉꯥꯏꯇꯦꯗ꯫ ꯑꯩ ꯋꯥꯈꯜ ꯌꯥꯝ ꯅꯨꯡꯉꯥꯏꯇꯦꯗ ꯑꯩ꯫ ꯃꯤꯠꯂꯨ ꯑꯅꯤꯒꯤ ꯋꯥꯔꯤꯅꯤ꯫ ꯃꯤꯠꯂꯨ ꯑꯅꯤꯒꯤ ꯋꯥꯔꯤꯅꯤ, ꯌꯦꯡꯕꯗ ꯃꯥꯌꯦꯡꯅꯔꯒ ꯍꯟꯈꯤꯕ꯫ ꯑꯁ, ꯏꯇꯥꯎ, ꯋꯥꯔꯦꯗꯀꯣ꯫ ꯁꯦ, ꯁꯦ, ꯁꯦ꯫ ꯊꯋꯥꯏ ꯅꯨꯡꯉꯥꯏꯇ꯭ꯔꯤꯅꯦꯅ꯫ ꯀꯩꯅꯣ, ꯉꯥꯛꯇꯪ ꯆꯥꯏꯀꯣ, ꯀꯩꯗꯧꯔꯒꯦ? ꯑꯁ, ꯏꯇꯥꯎ, ꯍꯌꯦꯡ ꯑꯃꯨꯛ ꯆꯥꯏꯁꯦ꯫ ꯋꯥꯔꯦꯃꯦ ꯉꯁꯤꯒꯤ꯫ ꯉꯁꯥꯏꯗꯤ ꯆꯥꯏꯅꯦ, ꯍꯌꯦꯡ ꯑꯃꯨꯛ ꯆꯥꯏꯒꯦꯕ꯫ ꯊꯋꯥꯏ ꯅꯨꯡꯉꯥꯏꯇꯕ ꯍꯌꯦꯡ ꯑꯃꯨꯛ ꯀꯟꯇꯤꯅ꯭ꯌꯨ ꯇꯧꯕ ꯌꯥꯕꯒꯤ ꯇꯥꯏꯞꯇ꯫ ꯉꯥꯛꯇꯪ ꯆꯥꯏꯔꯛꯈꯣ, ꯀꯩꯗꯧꯔꯒꯦ? ꯑꯁ, ꯌꯣ꯫ ꯏꯇꯥꯎ, ꯋꯥꯏꯃꯦ ꯅꯪꯕꯣ꯫ ꯍꯌꯦꯡ ꯑꯃꯨꯛ ꯆꯥꯏꯔꯒꯦ, ꯍꯌꯦꯡ ꯑꯃꯨꯛ ꯋꯥꯈꯜ ꯅꯨꯡꯉꯥꯏꯔꯨꯅꯨ, ꯀꯩꯗꯧꯔꯒꯦ? ꯑꯁ, ꯕꯣ, ꯋꯥꯕ ꯋꯥꯈꯜ ꯅꯨꯡꯉꯥꯏꯕ ꯄꯨꯁ ꯇꯝꯕ ꯌꯥꯕꯒꯤ ꯇꯥꯏꯞꯇ ꯕꯣ꯫ ꯑꯗꯨ ꯏꯇꯥꯎꯗꯤ ꯋꯥꯈꯜ ꯅꯨꯡꯉꯥꯏꯇ꯭ꯔꯤꯅꯦꯅ ꯅꯊꯟ ꯅꯨꯡꯉꯥꯏꯇꯕꯁꯨ ꯅꯠꯇꯦ꯫ ꯏꯇꯥꯎꯕꯤ ꯑꯩꯁꯨ ꯋꯥꯍꯜꯂꯤ ꯑꯗꯨꯝ, ꯏꯇꯥꯎꯕꯤꯗꯤ ꯋꯥꯈꯜ ꯅꯨꯡꯉꯥꯏꯇꯕꯁꯤꯗꯤ꯫ ꯑꯩ ꯀꯣ, ꯑꯩ ꯐꯖꯅ ꯏꯇꯥꯎꯁꯦ ꯃꯊꯥꯗ ꯈꯤꯇꯪ ꯁꯥ ꯐꯅꯕ ꯁꯦ, ꯑꯥ ꯗꯨꯀꯥꯟ ꯂꯩ꯫ ꯂꯥꯎ, ꯍꯩ ꯃꯍꯤ ꯂꯩꯈ꯭ꯔꯣ꯫ ꯂꯥꯎ꯫ ꯍꯩ ꯃꯍꯤꯒ ꯊꯛꯅꯤꯡꯗꯦꯗꯕꯣ꯫ ꯀꯩ ꯊꯛꯅꯤꯡꯉꯤꯅꯣ? ꯍꯨ ꯊꯛꯅꯤꯡꯕ ꯖꯥꯠꯅꯤꯕꯣ, ꯍꯨ ꯊꯛꯅꯤꯡꯕ ꯖꯥꯠꯅꯤ꯫ ꯂꯥꯎꯅꯦ, ꯍꯨ ꯑꯣꯏꯁꯨ ꯂꯩꯒꯦ ꯂꯥꯎꯅꯦ, ꯏꯇꯥꯎꯕꯤ꯫ ꯐꯥꯒꯤ ꯇꯧꯕꯅꯦ꯫ ꯑꯁ, ꯌꯥꯅꯤ, ꯑꯃ ꯍꯦꯛꯇ ꯂꯩꯔꯒꯦ ꯂꯥꯛꯑꯣ꯫ ꯐꯥꯒꯤ ꯇꯧꯕꯅꯦꯕ꯫ ꯑꯃ ꯍꯦꯛꯇ ꯂꯩꯔꯒꯦ ꯂꯥꯛꯑꯣ꯫ ꯑꯩ ꯎ ꯊꯛꯅꯤꯡꯗꯦ, ꯐꯥꯒꯤ ꯇꯧꯕꯅꯦꯕ꯫ ꯍꯩ ꯂꯩꯒꯦꯃꯦ, ꯍꯩ꯫ ꯍꯩ ꯂꯩꯒꯦꯕ? ꯍꯩ ꯂꯩ, ꯅꯪ ꯊꯧꯁꯦ ꯍꯥꯏꯔꯒꯀꯣ꯫ ꯗꯨꯀꯥꯟ ꯆꯠꯂꯒꯨꯝꯁꯦꯕ꯫ ꯑꯁ, ꯑꯩ ꯗꯨꯀꯥꯟ ꯆꯠꯄ ꯉꯝꯃꯣꯏ꯫ ꯑꯩ ꯊꯋꯥꯏ ꯁꯨꯝ ꯅꯨꯡꯉꯥꯏꯔꯛꯇ꯭ꯔꯦꯕ꯫ ꯑꯩ ꯀꯣ ꯅꯤꯡꯁꯤꯡꯉ ꯅꯤꯡꯁꯤꯡꯉ ꯄꯪꯀꯞꯇ ꯀꯞꯅꯤꯡꯉꯦꯕ꯫ ꯏꯇꯥꯎ, ꯀꯞꯄ ꯃꯈꯣꯟ ꯊꯣꯛꯂꯛꯀꯅꯣ, ꯉꯥꯛꯇꯪ ꯄꯣꯊꯥꯒꯦ꯫ ꯀꯞꯄ ꯀꯃꯥꯏꯅ ꯃꯈꯣꯟ ꯊꯣꯛꯑꯣꯏꯗꯣꯏꯅꯣ? ꯃꯤ ꯊꯋꯥꯏ ꯅꯨꯡꯉꯥꯏꯇ꯭ꯔꯀꯥꯟꯁꯤꯗ꯫ ꯑꯁ, ꯈꯔ ꯁꯤꯒꯠꯂꯨꯁꯦ, ꯈꯔ ꯁꯤꯒꯠꯂꯨ꯫ ꯀꯩꯅꯣ ꯁꯤꯕꯣ? ꯉꯁꯤꯁꯨ ꯀꯞꯄꯝꯃꯤ, ꯉꯔꯥꯡꯁꯨ ꯀꯞꯄꯝꯃꯤ, ꯉꯔꯥꯡꯁꯨ ꯀꯞꯄꯝꯃꯤ, ꯉꯔꯥꯡꯁꯨ, ꯉꯁꯤꯁꯨ, ꯉꯁꯤꯁꯨ, ꯇꯠ, ꯇꯠ, ꯇꯠ꯫ ꯀꯔꯤ ꯃꯔꯝꯒꯤꯅꯣꯕ? ꯅꯪ ꯑꯗꯨꯃꯥꯏꯅ ꯇꯧ ꯂꯩꯒꯦ ꯍꯥꯏꯔꯕꯁꯦ? ꯅꯪ ꯍꯥꯏꯁꯦ ꯀꯩ ꯃꯔꯝꯒꯤꯅꯣ? ꯈꯪꯗꯦ, ꯃꯉꯣꯟꯗ ꯍꯪꯉꯣ꯫ ꯀꯩꯗꯧꯔꯒꯦꯁꯦ? ꯑꯩ ꯉꯥꯛꯇꯪ ꯀꯞꯈꯤꯒꯦ, ꯃꯉꯣꯟꯗ ꯍꯪꯉꯣ ꯍꯥꯏꯕ ꯑꯩꯉꯣꯟꯗ꯫ ꯑꯁ, ꯑꯃꯅ ꯑꯃꯨꯛ ꯑꯃꯗ ꯑꯃꯨꯛ, ꯑꯃꯅ ꯑꯃꯨꯛ ꯑꯃꯗ ꯑꯃꯨꯛ꯫ ꯀꯩꯗꯧꯔꯒꯦ ꯅꯠꯇꯅ? ꯁꯦ, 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 ꯅꯪꯅ ꯉꯍꯥꯟ ꯁꯦꯝꯕ ꯅꯨꯄꯤꯗꯣ ꯀꯥꯏꯅꯔꯦ ꯑꯗꯣ꯫ ꯀꯥꯏꯅꯔꯦ? ꯑꯣ, ꯀꯞ ꯂꯥꯛꯄꯒꯗꯤ ꯂꯨꯗꯦ ꯑꯁꯦꯡꯕ꯫ ꯀꯔꯤ ꯅꯨꯄꯤꯒꯤꯕ? ꯃꯥ ꯅꯨꯄꯤꯒꯤꯅꯤ ꯀꯞꯄꯤꯁꯦ꯫ ꯑꯁ, ꯕꯣ, ꯅꯨꯄꯤꯒꯤꯗꯃꯛꯇ ꯏꯁ, ꯌꯥꯝꯅ ꯀꯟꯅꯒ ꯀꯞꯇꯅ ꯏꯁ, ꯅꯣꯏ ꯄꯨ ꯁꯤꯈꯤꯕꯗꯤ ꯅꯄꯨ ꯁꯤꯈꯤꯕꯗꯤ ꯌꯥꯝ ꯀꯟꯅ ꯀꯞꯇꯦꯅꯦ꯫ ꯍꯥ? ꯅꯨꯃꯤꯠꯇꯨ ꯑꯣꯛ ꯊꯣꯡ ꯆꯥꯁꯤ ꯀꯥꯏꯅ꯫ ꯀꯞꯇꯝ ꯀꯞꯇꯝ ꯃꯄꯨ ꯁꯤꯈꯤꯕꯗ ꯀꯩꯝ ꯀꯞꯇꯝꯅꯤ ꯁꯤ ꯃꯤꯁꯦ꯫ ꯑꯦ, ꯅꯨꯃꯤꯠꯇꯨꯅꯦ ꯑꯣꯛ ꯊꯣꯡ ꯆꯥꯎ ꯌꯨ ꯊꯛꯆꯧꯁꯤ ꯇꯧꯔꯤꯗꯣ꯫ ꯑꯁ, ꯃꯇꯧ ꯀꯞꯀꯦꯗꯧꯕꯗꯨꯕꯨ ꯀꯞꯄꯔꯣꯏ꯫ ꯑꯩ ꯉꯁꯤꯗꯒꯤ ꯀꯞꯄꯔꯣꯏ꯫ ꯑꯩ ꯉꯁꯤꯗꯒꯤꯗꯤ ꯃꯣꯇꯤꯚꯦꯁꯟ ꯚꯤꯗꯤꯑꯣ, ꯃꯌꯥꯝꯗ ꯄꯥꯎꯖꯦꯜ ꯄꯤꯕ ꯚꯤꯗꯤꯑꯣ ꯁꯦꯝꯃꯅꯤ ꯉꯁꯤꯗꯒꯤ꯫ ꯅꯕꯥꯅꯤꯁꯨ ꯀꯣ, ꯑꯩꯒꯤ ꯃꯅꯤꯡꯗ ꯌꯥꯎꯒꯗꯕ꯫ ꯅꯥꯀꯟ ꯅꯥꯀꯟꯗ꯫ ꯑꯩ ꯉꯁꯤꯀꯣ, ꯅꯨꯄꯤ ꯍꯥꯏꯕ ꯖꯥꯠꯁꯦ, ꯑꯁꯤ ꯅꯨꯄꯤ ꯍꯥꯏꯕ ꯖꯥꯠꯁꯦ, ꯑꯩ ꯈꯪꯒꯅꯤ ꯅꯨꯄꯤ꯫ ꯌꯥꯔꯦ, ꯌꯥꯔꯦ꯫ ꯅꯝꯃꯣ, ꯅꯝꯃꯣ꯫ ꯅꯪ ꯊꯣꯛꯄꯇ ꯇꯧꯔꯣ, ꯑꯩꯕꯨ ꯑꯩꯈꯣꯏ ꯀꯔꯤꯝ ꯍꯦꯛ ꯍꯥꯏꯖꯔꯣꯏ꯫ ꯚꯤꯗꯤꯑꯣ ꯅꯝꯅꯤꯅꯦ꯫ ꯌꯥꯗ꯭ꯔꯥ? ꯑꯩꯕꯨꯗꯤ ꯐꯖꯔꯝꯅꯦ ꯑꯗꯣ꯫ ꯑꯩ ꯌꯥꯝ ꯄꯦꯟꯗꯦ꯫ ꯐꯣꯟꯗ ꯅꯝꯃꯣ, ꯀꯦꯃꯦꯔꯥꯗ ꯁꯨꯝ ꯅꯝꯃꯁꯤ꯫ ꯑꯁꯨꯝ ꯅꯝꯁꯤꯔꯥ? ꯌꯥꯗ꯭ꯔꯥ? ꯌꯥꯔꯦ, ꯌꯥꯔꯦ꯫ ꯍꯣꯏ꯫ ꯅꯪꯅ ꯍꯥꯏꯔꯛꯇꯣꯏꯁꯦ ꯑꯩꯉꯣꯟꯗꯀꯣ꯫ ꯑꯁ, ꯅꯪꯅ ꯍꯥꯏꯔꯛꯇꯣꯏꯁꯦ ꯑꯩꯉꯣꯟꯗ꯫ ꯀꯩ? ꯍꯥꯏꯔꯛꯀꯗꯕ꯫ ꯀꯩ ꯍꯥꯏꯔꯛꯇꯣꯏꯅꯣ? ꯌꯣꯡꯃꯥꯏꯅꯦ꯫ ꯌꯣꯡꯃꯥꯏꯅꯦ, ꯅꯪ ꯍꯧꯖꯤꯛꯐꯥꯎ ꯅꯨꯄꯤ ꯀꯣꯏꯗ꯭ꯔꯤꯁꯦ ꯀꯩꯒꯤꯅꯣ? ꯍꯥꯏꯔꯛꯀꯗꯕ꯫ ꯅꯪ ꯅꯨꯄꯤ ꯀꯣꯏꯗ꯭ꯔꯤꯁꯦ ꯀꯩꯒꯤꯅꯣ? ꯌꯥꯝ ꯏꯃꯣꯁꯅꯦꯜ ꯑꯣꯏꯅ ꯍꯥꯏꯔꯛꯀꯗꯕ꯫ ꯌꯥꯅꯤ꯫ ꯑꯣ, ꯌꯥꯏ, ꯑꯣꯀꯦ, ꯑꯣꯀꯦ꯫ ꯌꯥꯝ, ꯌꯥꯅꯤ꯫ ꯀꯞ, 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 ꯀꯞ꯫ ꯍꯧꯔꯁꯤ, ꯍꯧꯔꯁꯤ꯫ ꯍꯧꯔꯁꯤ꯫ ꯑꯣ, ꯍꯧꯔꯁꯤꯔꯥ? ꯌꯥꯅꯦ꯫ ꯀꯩꯅꯣ ꯅꯪ ꯍꯧꯖꯤꯛꯐꯥꯎ ꯅꯨꯄꯤ ꯑꯝꯇ ꯀꯣꯏꯗꯅ ꯂꯩꯔꯤꯁꯦ? ꯍꯧꯖꯤꯛꯀꯤ ꯃꯇꯝꯗꯗꯤ ꯄꯩꯁꯥ ꯄꯥꯏꯗ꯭ꯔꯕ, ꯒꯥꯔꯤ ꯐꯖꯕ ꯊꯧꯗ꯭ꯔꯕ, ꯀꯗꯥꯏꯗꯒꯤ ꯅꯨꯄꯤꯅꯣꯅꯦꯕ? ꯀꯩꯅꯣ? ꯅꯨꯄꯤꯗꯨꯒ ꯕꯗꯅꯥꯝ ꯇꯧꯁꯤꯟꯅꯗꯅ꯫ ꯅꯁꯛ ꯊꯤꯗꯤ ꯍꯥꯏꯅꯤꯡꯗꯦꯅꯦ꯫ ꯑꯣ, ꯑꯗꯨꯅꯦ꯫ ꯅꯕꯥꯅꯤꯅ ꯑꯗꯨꯃꯥꯏꯅ ꯍꯥꯏꯔꯣ ꯑꯩꯉꯣꯟꯗ꯫ ꯚꯤꯗꯤꯑꯣ ꯅꯝꯕꯗꯨ ꯅꯕꯥꯅꯤꯅ ꯑꯗꯨꯃꯥꯏꯅ ꯍꯥꯏꯔꯣ꯫ ꯍꯥꯏ ꯇꯥꯕꯅꯦ꯫ ꯑꯁꯦꯡ ꯑꯁꯦꯡꯕ ꯉꯥꯛꯇꯅꯦ ꯑꯩꯈꯣꯏꯗꯤ꯫ ꯁꯨꯝ ꯀꯞꯈꯠꯂꯦ꯫ ꯆꯠꯂꯣ, ꯅꯁꯛꯇꯨ ꯌꯦꯡꯅꯤꯡꯗꯦ, ꯆꯠꯂꯣ, ꯆꯠꯂꯣ꯫ ꯆꯠꯈ꯭ꯔꯣ, ꯑꯩ ꯈꯪꯉꯅꯤ꯫ ꯑꯩꯅꯗꯤ ꯌꯥꯝ ꯂꯨꯅ ꯈꯟꯖꯕꯅꯦ, ꯑꯗꯨꯕꯨ ꯅꯕꯥꯅꯤꯅ ꯑꯗꯨꯃꯥꯏꯅ ꯍꯥꯏꯔꯕꯅꯤꯅꯀꯣ, ꯑꯩ ꯉꯁꯤ ꯁꯤꯔꯅꯤ, ꯑꯩ ꯉꯁꯤ ꯁꯤꯔꯅꯤ, ꯑꯩ ꯉꯁꯤ ꯑꯇꯩꯒꯤꯀꯣ ꯎꯁꯤꯗꯒꯤ ꯆꯣꯡꯊꯔ ꯑꯩ ꯁꯤꯒꯦ, ꯑꯩ ꯁꯤꯕ ꯆꯠꯂꯦ ꯍꯥꯏꯁꯤꯅꯦ, ꯑꯩ ꯆꯠꯂꯦ, ꯑꯩ꯫ ꯑꯁꯤ, ꯑꯃꯨꯛ ꯁꯤꯗꯅ ꯁꯤ꯫ ꯑꯝꯇ, ꯑꯝꯇ ꯆꯠꯂꯣ, ꯆꯠꯂꯣ, ꯆꯠꯂꯣ꯫ ꯑꯝꯇ ꯉꯥꯏꯈꯣ꯫ ꯏꯇꯥꯎꯕꯤ, ꯑꯝꯇ ꯉꯥꯏꯈꯣ꯫ ꯏꯇꯥꯎꯕꯤ, ꯑꯝꯇ ꯉꯥꯏꯈꯣ꯫ ꯏꯇꯥꯎꯕꯤ, ꯑꯝꯇ ꯉꯥꯏꯈꯣ꯫ ꯏꯇꯥꯎꯕꯤ, ꯑꯗꯨꯃꯥꯏꯅ ꯇꯧꯒꯅꯨ, ꯏꯇꯥꯎꯕꯤ꯫ ꯏꯇꯥꯎꯕꯤ, ꯑꯗꯨꯃꯥꯏꯅ ꯇꯧꯒꯅꯨ ꯍꯥꯏꯕꯅꯤ ꯅꯪꯕꯨ꯫ ꯑꯁ, ꯏꯇꯥꯎꯅꯤꯅꯀꯣ, ꯏꯇꯥꯎꯅꯤꯅ ꯑꯩ ꯌꯥꯝ ꯅꯨꯡꯁꯤꯕꯤꯔꯝꯕꯁꯦ꯫ ꯑꯩ ꯌꯥꯝ ꯅꯨꯡꯉꯥꯏꯖꯩ ꯁꯨꯃꯥꯏꯅ ꯅꯨꯡꯁꯤꯕꯤꯔꯝꯃꯦ꯫ ꯑꯗꯨ ꯅꯠꯇꯦ, ꯑꯗꯨ ꯅꯠꯇꯦ꯫ ꯑꯗꯨ ꯅꯠꯇꯦ, ꯏꯇꯥꯎꯕꯤ, ꯑꯗꯨ ꯅꯠꯇꯦ꯫ ꯀꯩꯗꯧꯔꯒꯦ? ꯐꯨꯔꯤꯠꯁꯦ ꯅꯇꯥꯎ ꯑꯩꯒꯤꯅꯤꯀꯣ꯫ ꯑꯝꯇ ꯄꯤꯕꯤꯔꯝꯃꯣ, ꯏꯇꯥꯎ꯫ ꯑꯗꯨ ꯅꯪ ꯁꯤꯒꯦꯁꯨ ꯁꯤꯌꯨ꯫ ꯀꯩꯅꯣ ꯏꯇꯥꯎ ꯅꯪ ꯍꯥꯏꯗꯣ? ꯅꯪ ꯍꯥꯏꯗꯣ ꯀꯩꯅꯣꯕ? ꯀꯩꯅꯣ ꯏꯇꯥꯎꯕꯤ? ꯑꯗꯨꯅꯦ ꯃꯥ ꯍꯥꯏꯁꯦ ꯀꯩꯅꯣ? ꯑꯩ ꯌꯥꯗꯦ ꯁꯤ ꯇꯧꯕ꯫ ꯑꯗꯨ ꯀꯩꯅꯣ ꯄꯨꯜꯂꯒ ꯅꯪꯅ ꯑꯩꯈꯣꯏ ꯏꯇꯥꯎꯗ ꯑꯗꯨꯃꯥꯏꯅ ꯉꯥꯡꯕ? ꯍꯥ? ꯅꯁꯥ ꯅꯊꯟꯇ ꯈꯜꯂꯨ꯫ ꯅꯪ ꯉꯥꯡꯉꯣ꯫ ꯅꯪ ꯅꯊꯟꯇ ꯈꯜꯂꯤ ꯀꯩꯅꯣ? ꯍꯥ? ꯅꯪ ꯈꯟꯒꯦ ꯌꯥꯝ ꯈꯜꯂꯤ꯫ ꯅꯪ ꯅꯊꯟꯇ ꯈꯜꯂꯤꯗꯨ ꯀꯩꯅꯣꯕ? ꯅꯪꯅ ꯐꯨꯔꯤꯠ ꯂꯧꯕꯒ ꯑꯩ ꯃꯥꯅ ꯁꯦꯠꯂꯤ ꯈꯣꯡꯒ꯭ꯔꯥꯎ ꯑꯩ ꯈꯣꯡꯒ꯭ꯔꯥꯎꯅꯤ ꯁꯦ꯫ ꯂꯧꯔꯗꯤ ꯄꯨꯂꯞ ꯂꯧꯁꯦ꯫ ꯑꯩꯁꯦ ꯚꯥꯏ ꯈꯣꯡꯒ꯭ꯔꯥꯎꯁꯦ ꯂꯧꯗꯣꯏꯅꯦ꯫ ꯀꯩꯅꯣ ꯁꯤꯕꯣ? ꯈꯣꯡꯒ꯭ꯔꯥꯎꯗꯣ ꯄꯤꯔꯛꯑꯣ꯫ ꯌꯥꯔꯦ, ꯁꯤ ꯑꯣꯏꯔꯗꯤ꯫ ꯁꯤ ꯑꯣꯏꯔꯗꯤ꯫ ꯁꯤꯒꯦꯔꯥ ꯁꯤꯍꯧꯔꯣꯏꯔꯥ ꯅꯪ ꯀꯨꯁꯤ꯫ ꯏꯇꯥꯎ, ꯅꯪ ꯁꯤꯒꯦ ꯁꯤꯍꯧꯔꯦ, ꯁꯤ ꯑꯣꯏꯔꯗꯤ ꯐꯨꯔꯤꯠ ꯐꯪꯉꯝꯅꯤ, ꯌꯥꯔꯦꯍꯦ꯫ ꯁꯤꯗꯕꯨ ꯚꯤꯗꯤꯑꯣ ꯅꯝꯕ ꯉꯝꯈꯤꯗ꯭ꯔꯕ ꯑꯩꯕꯨ? ꯃꯌꯥꯝ, ꯀꯩꯅꯣ, ꯑꯩꯈꯣꯏꯒꯤ ꯋꯥꯌꯝ ꯀꯪꯂꯩꯆꯥꯒꯤ ꯚꯤꯗꯤꯑꯣꯁꯦ ꯊꯥꯒꯠꯄꯁꯦ ꯀꯨꯏꯅ ꯉꯝꯗ꯭ꯔꯦ꯫ ꯑꯗꯩ ꯑꯩꯒꯤ ꯚꯤꯗꯤꯑꯣꯁꯨ ꯊꯥꯒꯠꯇꯕ ꯀꯨꯏꯔꯦ꯫ ꯑꯗ ꯐꯣꯟ ꯀꯩꯀꯩꯁꯨ ꯀꯌꯥ ꯅꯥꯇꯩ ꯆꯥꯅꯗꯕ꯫ ꯚꯤꯗꯤꯑꯣꯗꯣ ꯃꯍꯤꯜꯒꯤ ꯐꯣꯟꯗ ꯑꯌꯥꯝꯕ ꯅꯝꯃꯝꯕꯅꯦꯕꯀꯣ꯫ ꯑꯗꯩ ꯐꯣꯟꯗꯣ ꯏꯁꯤꯡꯗ ꯇꯥꯕꯗꯤ ꯌꯥꯗ꯭ꯔꯦ꯫ ꯑꯗꯩ ꯑꯩꯒꯤ ꯚꯤꯗꯤꯑꯣ ꯀꯩꯀꯥ ꯊꯥꯒꯠꯆꯕꯁꯨ ꯌꯥꯗ꯭ꯔꯦ꯫ ꯑꯗꯣ ꯍꯧꯖꯤꯛꯁꯦ ꯑꯩꯈꯣꯏ ꯀꯦꯃꯦꯔꯥꯗ ꯅꯝꯕꯅꯦ꯫ ꯑꯩꯈꯣꯏ ꯀꯦꯃꯦꯔꯥꯗꯤ ꯂꯩꯔꯒ ꯒꯤꯝꯕꯜ ꯌꯥꯎꯗꯕꯅꯤꯅ ꯁꯤꯖꯤꯟꯅꯐꯝ ꯈꯪꯗꯅ ꯇꯥꯔ ꯂꯩꯕ ꯑꯗꯨꯃꯥꯏꯅ ꯇꯧꯋꯦꯕ꯫ ꯚꯤꯗꯤꯑꯣꯁꯦ ꯐꯣꯟꯁꯤꯅ ꯈꯔ ꯅꯨꯡꯉꯥꯏꯕ꯫ ꯑꯗꯣ ꯁꯤꯅ ꯁ꯭ꯇꯦꯕꯜ ꯑꯣꯏꯗꯕꯅꯤꯅ ꯈꯤꯇꯪ ꯅꯨꯡꯉꯥꯏꯇ꯭ꯔꯦ꯫ ꯑꯗꯣ ꯁꯤꯗꯩꯗꯤ ꯚꯤꯗꯤꯑꯣ ꯁꯤꯗꯩꯗꯤ ꯚꯤꯗꯤꯑꯣꯁꯦ ꯂꯦꯞꯇꯕꯤ ꯊꯥꯒꯠꯆꯔꯛꯑꯒꯦ꯫ ꯍꯥꯏꯗꯤ ꯁꯣꯏꯗꯅꯕ, ꯃꯌꯥꯝꯒꯤ ꯁꯣꯏꯗꯅꯕ ꯑꯩꯈꯣꯏ ꯁꯣꯏꯗꯅ ꯉꯝꯅꯕ ꯇꯧꯁꯤꯜꯂꯁꯤ꯫ ꯁꯤ ꯚꯤꯗꯤꯑꯣꯁꯦ ꯂꯥꯏꯛ, ꯁꯤꯌꯔ, ꯁꯕꯁꯀ꯭ꯔꯥꯏꯕ ꯇꯧꯁꯤꯜꯂꯣ꯫ ꯑꯩꯈꯣꯏ ꯍꯟꯗꯛ 2021ꯒꯤ, 23ꯒꯤꯅꯤꯀꯣ꯫ ꯁꯤꯒꯤꯗꯤ ꯁꯤꯅ ꯑꯍꯥꯟꯕ ꯑꯣꯏꯗꯣꯏꯅꯦꯕ꯫ ꯃꯌꯥꯝ ꯅꯨꯡꯉꯥꯏꯒꯅꯤ ꯈꯜꯂꯦ꯫ ꯅꯨꯡꯉꯥꯏꯒꯅꯤ ꯈꯜꯂꯦ꯫ ꯈꯤꯇꯪ ꯄꯣꯁ ꯇꯥꯕꯅꯦ꯫ ꯅꯨꯡꯉꯥꯏꯁꯨ ꯅꯨꯡꯉꯥꯏꯔꯝꯒꯅꯤ꯫ ꯍꯥꯏꯗꯤ ꯌꯥꯎꯔꯦꯕ ꯑꯩꯈꯣꯏ ꯈꯣꯡꯒ꯭ꯔꯥꯎ ꯐꯨꯔꯤꯠꯁꯦ ꯂꯣꯏ ꯂꯧꯔꯝꯅꯦ ꯉꯁꯤꯗꯤ꯫ ꯑꯗꯣ ꯃꯌꯥꯝ ꯂꯥꯏꯛ, ꯁꯤꯌꯔ, ꯀꯃꯦꯟ ꯇꯧꯁꯟꯕꯤꯔꯝꯃꯣ꯫ ꯉꯁꯤꯒꯤꯗꯤ ꯕꯥꯏ꯫